ꯅꯨꯄꯤꯗꯨꯁꯨ ꯐꯃꯨꯡ ꯊꯥꯔꯤꯕ ꯀꯥꯗꯨꯗ ꯆꯪꯂꯛꯏ꯫ ꯁꯥꯎꯅꯤꯡꯕꯅꯁꯨ ꯂꯝ ꯌꯧꯔꯦ, ꯃꯆꯤꯟꯗꯁꯨ ꯁꯣꯜꯂꯤ ꯄꯦꯟꯗꯅ꯫ "ꯃꯤꯅ ꯃꯤꯕꯨ ꯑꯁꯨꯛ ꯊꯤꯅ ꯑꯣꯠꯄ ꯃꯐꯝꯁꯤꯗ ꯑꯩ ꯁꯨꯛꯂꯩ ꯂꯩꯅꯤꯡꯗꯦ꯫ ꯇꯉꯥꯏ ꯐꯗꯕꯩ ꯂꯩꯔꯕꯅꯤ꯫ ꯌꯦꯡꯉꯨꯅꯦ ꯁꯤꯕꯨ, 19 ꯁꯦꯟꯆꯨꯔꯤꯃꯛꯁꯨ ꯅꯠꯇꯦ꯫ ꯐꯃꯨꯡꯁꯤꯐꯥꯎꯗꯤ ꯃꯊꯟꯇ ꯁꯦꯝꯖꯕ ꯌꯥꯔꯦ ꯍꯥꯏꯕꯅꯦ ꯑꯩꯒꯤꯁꯦ꯫" ꯉꯥꯡꯅ ꯉꯥꯡꯅ ꯃꯣꯟꯗꯒꯤ ꯃꯣꯝꯄꯥꯛ ꯐꯤꯗꯛꯇꯒꯤ ꯄꯛꯆꯤꯡꯗ ꯆꯤꯡꯂꯒ ꯁꯦꯝꯃꯤ꯫ ꯏ ꯀꯥꯔꯤꯉꯩꯗꯨꯗ ꯅꯥꯀꯟꯗꯒꯤ ꯑꯃꯨꯛ ꯍꯥꯏꯔꯛꯏ, "ꯐꯝ ꯊꯥꯎ ꯍꯥꯏꯕꯅꯤ, ꯆꯈꯥꯏꯌꯨ ꯍꯥꯏꯕ꯭ꯔꯣ ꯅꯉꯣꯟꯗ?" ꯂꯥꯏꯖꯥꯗꯣ ꯈꯪꯌꯦꯡ ꯌꯦꯡꯂꯛꯏ꯫ ꯃꯨꯛꯇꯨꯅ ꯐꯝꯍꯧꯕꯗꯣ ꯂꯦꯞꯇꯨꯅ ꯂꯩꯔꯝꯂꯦ꯫ ꯃꯁꯤꯗ ꯁꯦꯝꯂꯝꯂꯒ ꯊꯣꯛꯂꯒꯦ ꯈꯟꯅ ꯃꯣꯝꯄꯥꯛ ꯐꯤꯗꯛꯇꯨ ꯁꯦꯝꯖꯤꯜꯂꯤ꯫ ꯑꯃꯨꯛꯁꯨ ꯍꯪꯂꯛꯏ ꯅꯥꯀꯟꯗꯒꯤ, "ꯅꯪ ꯀꯣꯅꯨꯡꯗ ꯀꯌꯥꯝ ꯀꯨꯏ ꯂꯩꯈꯤꯗꯧꯔꯦ?" "ꯏꯊꯧ ꯂꯣꯏꯗ꯭ꯔꯤꯐꯥꯎ꯫" ꯃꯊꯧꯗꯨ ꯇꯧꯅ ꯇꯧꯅ ꯈꯨꯝꯂꯛꯄꯅꯤ꯫ ꯑꯃꯗꯨꯁꯨ ꯍꯟꯗꯦ, ꯊꯣꯡꯖꯤꯟꯗ ꯂꯦꯞꯂꯒ ꯃꯈꯨꯠ ꯑꯅꯤꯃꯛ ꯄꯣꯀꯦꯠꯇ ꯍꯨꯝꯂꯒ ꯊꯣꯡꯗꯨꯗ ꯉꯥꯊꯔꯞ ꯈꯠꯅꯕ ꯍꯧꯕꯗꯣ ꯃꯈꯥ ꯆꯠꯊꯩ꯫ "ꯀꯔꯤꯅꯣ ꯅꯪꯒꯤ ꯅꯊꯧꯁꯦ? ꯆꯤꯟ ꯀꯥꯡꯖꯩꯒꯤ ꯒꯣꯜ ꯃꯦꯗꯥꯂꯤꯁ꯫ ꯅꯆꯤꯟꯗꯅ ꯃꯅꯥꯎ ꯏꯕꯨꯡꯉꯣ, ꯃꯅꯥꯎ ꯏꯕꯨꯡꯉꯣꯗꯤ ꯍꯥꯏꯔꯒ ꯃꯤꯅ ꯂꯝ ꯌꯧꯈꯩ ꯎꯁꯤꯠꯇꯕꯗꯨꯔꯥ? ꯂꯩꯕ ꯌꯥꯔꯣꯏ, ꯆꯠꯈ꯭ꯔꯣ ꯀꯗꯥꯏꯗꯅꯣꯃ꯫" ꯍꯟꯇꯛꯃꯨꯛꯇꯤ ꯅꯨꯄꯤꯗꯨ ꯆꯞ ꯂꯦꯞꯂꯒ ꯌꯦꯡꯗꯨꯅ ꯈꯨꯝꯂꯛꯏ꯫ "ꯑꯩꯕꯨ ꯀꯣꯅꯨꯡꯁꯤꯗꯒꯤ ꯊꯨꯅ ꯆꯠꯍꯟꯅꯤꯡꯂꯗꯤ ꯂꯨꯍꯣꯡꯕ ꯌꯩꯊꯣꯛꯂꯤꯁꯤꯒꯤ ꯃꯥꯌꯣꯛꯇ ꯂꯦꯞꯄ ꯌꯥꯒꯗꯕ ꯊꯕꯛ ꯑꯝꯇ ꯇꯧꯕꯤꯔꯛꯀꯅꯨ꯫ ꯑꯗꯨꯕꯨ ꯋꯥꯁꯛ ꯄꯤꯕ ꯉꯝꯂꯕꯗꯤ ꯈꯨꯗꯛꯇ ꯆꯠꯂꯁꯨ ꯆꯠꯆꯈꯤꯒꯦ꯫" "ꯀꯩꯒꯤꯅꯣ ꯅꯪꯅ ꯑꯩ ꯌꯥꯝ ꯂꯨꯍꯣꯡꯍꯟꯅꯤꯡꯗ꯭ꯔꯤꯁꯦ?" ꯁꯥꯎꯅꯤꯡꯕꯅ ꯈ꯭ꯔꯣꯈ꯭ꯔꯦ ꯈꯣꯠꯂꯤ꯫ ꯑꯗꯨꯕꯨ ꯃꯥꯒꯤꯗꯤ ꯂꯩꯈꯥꯏ ꯇꯥꯍꯧꯔꯒ ꯂꯣꯏꯔꯦ꯫ ꯍꯥꯏꯔꯛꯏ ꯑꯉꯥꯎꯕ ꯋꯥꯍꯪꯗꯨꯒ ꯃꯥꯟꯅꯅ꯫ "ꯍꯣꯡꯍꯟꯅꯤꯡꯗꯦ꯫ ꯍꯣꯡꯍꯟꯅꯤꯡꯗꯕꯗꯨꯅꯕꯨ ꯇꯞꯊꯕꯤꯌꯨ ꯍꯥꯏꯖꯕꯅꯤ꯫ ꯅꯪꯅ ꯍꯣꯡꯍꯟꯅꯤꯡꯗ꯭ꯔꯒꯅ ꯍꯌꯦꯡꯃꯛ ꯍꯣꯡꯂꯅꯤ꯫" ꯁꯦꯔꯩꯅꯕ ꯄꯥꯎꯈꯨꯝꯗꯨ ꯇꯥꯔꯒ ꯂꯥꯏꯖꯥ ꯐꯩꯔꯞ ꯌꯦꯡꯂꯝꯂꯒ ꯅꯣꯟꯊꯗꯨꯅ ꯑꯃꯨꯛ ꯃꯣꯟ ꯁꯦꯝꯃꯤ꯫ ꯁꯦꯝꯅ ꯁꯦꯝꯅ ꯈꯨꯝꯂꯛꯏ꯫ "ꯀꯔꯤꯒꯤ ꯍꯌꯦꯡꯅꯣ? ꯍꯧꯖꯤꯛ ꯍꯦꯛꯇ ꯍꯣꯡꯕꯤꯔꯣ꯫ ꯅꯪꯍꯧꯔꯣꯏ ꯅꯠꯇ꯭ꯔꯗꯤ꯫" ꯏꯁꯧ ꯃꯆꯥꯗꯨꯗ ꯃꯩꯔꯥꯕ ꯅꯣꯛꯅꯤꯡꯂꯛꯏ꯫ ꯈꯠꯅꯕ ꯁꯥꯎꯅꯕꯅꯁꯨ ꯉꯛꯏ꯫ ꯑꯗꯨꯕꯨ ꯑꯁꯥꯎꯕ ꯀꯌꯥ ꯂꯩꯔꯁꯨ ꯃꯅꯥꯛꯇꯒꯤ ꯊꯥꯡꯒꯩ ꯁꯦꯡꯅ ꯇꯥꯟꯊꯣꯛꯄꯗꯤ ꯉꯝꯈꯤꯗꯦ꯫ ꯃꯥꯅꯕꯨ ꯇꯁꯦꯡꯅ ꯅꯤꯡꯂꯕꯗꯤ ꯂꯥꯏꯖꯥꯕꯨ ꯀꯗꯥꯏꯗꯅꯣ ꯂꯣꯟꯅ ꯄꯨꯔꯒ ꯍꯥꯠꯇꯣꯛꯂꯨꯕꯁꯨ ꯉꯝꯃꯤ꯫ ꯑꯗꯨꯕꯨ ꯃꯥ ꯑꯗꯨꯒꯤ ꯋꯥꯈꯜ ꯂꯩꯇꯦ꯫ ꯎꯆꯤꯟ ꯅꯥꯆꯤꯟꯅ ꯂꯣꯏꯔꯗꯨꯅ ꯂꯥꯏꯖꯥ ꯁꯤꯛꯂꯤ ꯁꯤꯛꯂꯤ ꯈꯣꯡꯀꯥꯞ ꯑꯃꯅꯤ ꯂꯥꯛꯂꯒ ꯍꯥꯏꯔꯛꯏ, "ꯍꯥꯏꯒꯗꯕ ꯂꯣꯏꯔꯕ꯭ꯔꯥ? ꯀꯔꯤ ꯇꯧꯖꯔꯝꯈꯣꯒꯦ? ꯊꯧꯒꯜ ꯂꯣꯏꯔꯗꯤ ꯆꯠꯆꯈ꯭ꯔꯒꯦ꯫" ꯅꯨꯄꯤꯗꯣ ꯃꯅꯥꯛꯇ ꯈꯖꯤꯛ ꯅꯛꯁꯤꯜꯂꯛꯏ꯫ ꯑꯗꯨꯕꯨ ꯃꯥ ꯍꯟꯗꯣꯛꯇꯦ, ꯆꯨꯝꯗ꯭ꯔꯤꯡ ꯑꯗꯨꯝ ꯂꯦꯞꯂꯒ ꯍꯥꯏꯔꯛꯏ, "ꯋꯥꯠꯂꯤ, ꯋꯥ ꯍꯪꯒꯗꯕ ꯋꯥꯠꯂꯤ꯫" "ꯀꯔꯤ ꯋꯥꯅꯣ ꯍꯪꯕꯤꯔꯣ꯫ ꯅꯤꯡꯊꯦꯝ ꯃꯆꯥꯅꯕꯨ ꯋꯥ ꯍꯪꯂꯝꯗꯥꯏ ꯃꯤꯒꯤ ꯑꯌꯥꯕ ꯂꯧꯕ ꯍꯧꯅꯗꯦ꯫ ꯍꯥꯏꯅꯤꯡꯕꯗꯣ ꯍꯥꯏꯔ ꯂꯣꯏꯔꯦ꯫ ꯈꯨꯝꯂꯛꯂꯤꯕ ꯆꯤꯟꯗꯨꯗ ꯄꯤꯁꯨꯝ ꯁꯨꯛꯇꯛ ꯇꯧꯏ꯫ ꯀꯥ ꯍꯦꯟꯅ ꯁꯨꯞꯇꯦ꯫ ꯊꯣꯡꯖꯤꯟꯗ ꯉꯥꯊꯔꯒ ꯂꯦꯞꯂꯝꯕ ꯃꯁꯥꯗꯣ ꯑꯗꯨꯃꯛ ꯂꯦꯞꯂꯒ ꯍꯥꯏꯔꯛꯏ, ꯈꯣꯟꯖꯦꯜꯗꯣ ꯍꯥꯟꯅꯗꯒꯤ ꯈꯖꯤꯛ ꯇꯞꯊꯔꯒ, "ꯈꯣꯡꯗꯨ ꯀꯩꯗꯧꯔꯦ?" ꯁꯅꯥ ꯏꯕꯦꯝꯃꯗꯣ ꯃꯇꯤꯟ ꯇꯞꯅ ꯌꯣꯠꯊꯩ꯫ ꯋꯥꯍꯪꯗꯨꯗ ꯅꯣꯛꯈꯤꯛꯅꯔꯛꯀꯗꯕꯒꯤ ꯉꯥꯏꯗꯨꯅ ꯂꯩꯔꯕ ꯈꯣꯟꯖꯦꯜꯗꯣ ꯐꯥꯖꯤꯜꯂꯒ ꯈꯨꯝꯃꯤ, "ꯇꯨꯁꯤꯟꯕꯗ ꯂꯩꯊꯦꯛꯈꯤꯕꯅꯦ꯫" "ꯆꯨꯝꯅ ꯐꯥꯎ ꯆꯠꯄ ꯍꯩꯇꯕ ꯅꯪꯅ ꯏꯒꯣ ꯑꯗꯨꯛ ꯋꯥꯡꯉꯤꯗꯨꯅ ꯀꯩꯒꯤ?" ꯂꯥꯏꯖ ꯈꯨꯝꯂꯝꯗ꯭ꯔꯦ, ꯊꯩꯗꯣꯛꯂꯒ ꯆꯠꯈꯤꯒꯦ ꯍꯣꯠꯅꯩ꯫ ꯍꯟꯗꯛꯃꯨꯛꯇꯤ ꯃꯩꯔꯥꯕ ꯃꯁꯥꯗꯨ ꯆꯞ ꯂꯦꯞꯂꯒ ꯂꯥꯏꯖꯒꯤ ꯂꯝꯕꯤꯗ ꯈꯣꯡꯀꯥꯞ ꯑꯃ ꯐꯩꯅ ꯊꯥꯡꯖꯤꯜꯂꯒ ꯂꯦꯞꯄꯤ꯫ "ꯋꯥ ꯍꯪꯕ ꯂꯣꯏꯗ꯭ꯔꯤ꯫ ꯅꯪ ꯀꯨꯁꯤ ꯌꯥꯝ ꯇꯧꯅꯤꯡꯕ꯭ꯔꯥ? ꯑꯩꯁꯨ ꯀꯔꯤ ꯑꯣꯏꯅ ꯎꯏ?" ꯅꯨꯄꯤꯗꯨ ꯊꯣꯛꯇ ꯊꯣꯛꯂꯕꯗꯤ ꯈꯜꯂ ꯁꯣꯔꯗꯨ ꯇꯞꯅ ꯍꯣꯟꯊꯔꯒ ꯍꯥꯏꯔꯛꯏ, "ꯃꯅꯥꯎ ꯏꯕꯨꯡꯉꯣꯅ ꯍꯪꯒꯗꯕꯗꯣ ꯍꯪꯕꯤꯔꯣ꯫ ꯕꯣꯏ ꯅꯣꯏꯅꯤꯅ ꯂꯩꯅꯔꯤ ꯃꯔꯤꯁꯨ ꯀꯩꯅꯣ?" ꯅꯨꯄꯤꯗꯣ ꯈꯪꯁꯥꯎ ꯁꯥꯎꯅꯤꯡꯂꯛꯏ꯫ "ꯃꯗꯨ ꯑꯩꯒꯤ ꯄꯔꯁꯅꯦꯜ ꯃꯦꯇꯔꯅꯦ꯫ ꯃꯅꯥꯎ ꯏꯕꯨꯡꯉꯣꯅ ꯍꯪꯂꯒ ꯍꯦꯛꯇ ꯈꯨꯝꯕ ꯌꯥꯕ ꯄꯥꯎꯈꯨꯝ ꯅꯠꯇꯦ꯫ ꯌꯥꯝ ꯄꯔꯁꯅꯦꯜ ꯑꯣꯏꯕ ꯋꯥꯗꯤ ꯍꯪꯕꯤꯔꯛꯀꯅꯨ꯫" "ꯄꯔꯁꯅꯦꯜ ꯃꯦꯇꯔꯗꯨꯅꯦ ꯑꯩꯅ ꯈꯪꯗꯕ ꯌꯥꯗ꯭ꯔꯤꯁꯦ꯫ ꯍꯥꯏꯌꯨꯅꯦ, ꯀꯔꯤ ꯃꯔꯤꯅꯣ ꯅꯕꯥꯅꯤꯒꯤꯁꯦ? ꯆꯤꯊꯤ ꯄꯤꯅꯔꯤꯁꯦ ꯑꯃꯨꯛꯇ ꯅꯠꯇ꯭ꯔꯦ꯫ ꯑꯩ ꯌꯥꯝ ꯌꯦꯡꯅꯤꯡꯗ꯭ꯔꯦ꯫" ꯁꯥꯎꯅꯤꯡꯂꯦ ꯂꯥꯏꯖ꯫ ꯃꯤꯅ ꯃꯥꯕꯨ ꯅꯝ ꯍꯥꯗꯨꯅ ꯃꯤꯅ ꯍꯥꯏꯕ ꯋꯥꯗ ꯃꯥꯅ ꯁꯠ ꯍꯦꯛꯇ ꯌꯥꯊꯣꯛꯄ꯫ ꯏꯁꯝ ꯁꯝꯅ ꯍꯥꯏꯔꯒ ꯃꯤꯒꯤ ꯃꯈꯥꯗ ꯂꯩꯕꯁꯦ ꯃꯥꯒꯤ ꯈ꯭ꯋꯥꯏꯗꯒꯤ ꯄꯦꯟꯖꯗꯕ ꯍꯥꯏꯕꯗꯨꯅꯤ꯫ ꯃꯔꯩ ꯌꯦꯠꯂꯛꯏ ꯑꯗꯨꯅ ꯃꯥꯁꯨ꯫ "ꯌꯦꯡꯅꯤꯡꯗ꯭ꯔꯗꯤ ꯌꯦꯡꯗ꯭ꯔꯒ ꯂꯣꯏꯔꯦ꯫ ꯃꯅꯥꯎ ꯏꯕꯨꯡꯉꯣꯕꯨ ꯑꯩꯈꯣꯏꯒꯤ ꯆꯤꯊꯤ ꯄꯤꯅꯕ ꯌꯦꯡꯕꯤꯌꯨ ꯍꯥꯏꯅ ꯑꯩꯅ ꯕꯥꯔꯇꯣꯟ ꯀꯠꯂꯕ꯭ꯔꯥ?" "ꯅꯪꯕꯨꯅꯦ ꯑꯩꯅ ꯌꯦꯡꯅꯤꯡꯗꯦꯅ ꯍꯥꯏꯔꯤꯁꯦ꯫" "ꯑꯩꯁꯨ ꯍꯥꯏꯖꯔꯤꯕꯁꯤꯅꯦ, ꯌꯦꯡꯅꯤꯡꯗ꯭ꯔꯗꯤ ꯌꯦꯡꯕꯤꯔꯛꯀꯅꯨ꯫" "ꯑꯩꯅ ꯌꯦꯡꯒꯦ ꯌꯦꯡꯕ꯭ꯔꯥꯅꯦ? ꯅꯪꯅ ꯋꯥꯈꯜꯗ ꯅꯩꯗꯨꯅ ꯂꯩꯔꯒ꯫" ꯍꯟꯗꯛꯃꯨꯛꯇꯤ ꯅꯨꯄꯤꯗꯣ ꯃꯩꯔꯥꯕꯒꯤ ꯃꯤꯠꯇ ꯈꯪꯌꯦꯡ ꯌꯦꯡꯂꯛꯏ꯫ ꯒ꯭ꯌꯥꯟ ꯇꯥꯅ ꯂꯦꯞꯂꯝꯕ ꯅꯨꯄꯥꯗꯨꯁꯨ ꯈꯣꯡꯀꯥꯞ ꯇꯞꯅ ꯆꯪꯁꯤꯜꯂꯛꯏ꯫ ꯃꯤꯅ ꯆꯪꯁꯤꯜꯂꯛꯂꯕꯅꯤ ꯁꯥꯅ ꯅꯨꯄꯤꯗꯨ ꯇꯣꯡꯍꯟꯗꯦ, ꯃꯨꯛꯂꯒ ꯂꯩ꯫ ꯃꯩꯔꯥꯕꯅ ꯃꯅꯥꯛ ꯅꯛꯁꯤꯜꯂꯛꯄ ꯈꯣꯡꯊꯥꯡ ꯈꯨꯗꯤꯡꯒꯤ ꯊꯃꯣꯏꯒꯤ ꯃꯤꯍꯨꯜꯅ ꯑꯊꯦꯡꯕ ꯑꯍꯤꯡꯒꯤ ꯁꯃꯨꯗ꯭ꯔ ꯏꯃꯥꯏꯒꯨꯝ ꯇꯞꯅ ꯇꯞꯅ ꯋꯥꯡꯈꯠꯂꯛꯏ꯫ ꯆꯪꯁꯤꯜꯂꯛꯂꯤꯕꯗꯨꯗꯤ ꯂꯦꯞꯇꯦ꯫ ꯌꯥꯝꯅ ꯅꯛꯅ ꯆꯪꯁꯤꯜꯂꯒ ꯂꯦꯞꯇꯨꯅ ꯈꯣꯏꯁꯥꯎꯅꯅ ꯃꯈꯥ ꯇꯥꯔꯛꯏ꯫ "ꯅꯪ ꯆꯠꯈ꯭ꯔꯣ꯫ ꯀꯣꯅꯨꯡꯁꯤꯗꯒꯤ ꯅꯠꯇꯦ, ꯃꯅꯤꯄꯨꯔꯁꯤꯗꯒꯤꯁꯨ ꯅꯠꯇꯦ꯫ ꯏꯟꯗꯤꯌꯥꯒꯤ ꯋꯥꯡꯃ ꯂꯥꯜꯂꯒ ꯆꯠꯂꯁꯨ ꯑꯩꯅ ꯅꯪꯕꯨ ꯊꯤꯕ ꯐꯪꯂꯣꯏꯗꯕ ꯃꯐꯝ ꯂꯩꯇꯦ꯫ ꯅꯪ ꯆꯠꯈ꯭ꯔꯣ꯫ ꯑꯩꯅ ꯊꯤꯕ ꯐꯪꯂꯣꯏꯗꯕ ꯃꯐꯝꯗ꯫ ꯑꯩ ꯅꯪꯕꯨ ꯁꯣꯏꯗꯅ ꯐꯥꯎ ꯊꯦꯡꯅꯅꯤꯡꯗꯦ꯫" ꯋꯥꯇꯥꯗꯨꯗꯤ ꯑꯩꯕꯨ ꯅꯥꯀꯣꯏꯅꯅ ꯁꯤꯈ꯭ꯔꯣ ꯍꯥꯏꯕꯅꯤ꯫ ꯃꯥꯕꯨ ꯁꯪꯇ꯭ꯔꯤꯛ ꯌꯦꯡꯂꯒ ꯍꯥꯏꯔꯛꯂꯤꯕ ꯅꯨꯄꯤꯗꯨꯒꯤ ꯃꯥꯏꯊꯣꯡꯗꯣ ꯍꯛꯆꯤꯟꯅ ꯌꯦꯡꯂꯛꯏ ꯃꯩꯔꯥꯕ꯫ ꯀꯣꯝꯂꯞ ꯄꯨꯜꯂꯤꯕ ꯁꯝꯕꯨꯜꯗꯣ, ꯏꯔꯥꯎ ꯂꯥꯎꯕ ꯃꯤꯠꯁꯅꯥꯗꯣ, ꯃꯥꯏꯊꯣꯡꯒ ꯆꯥꯟꯅꯅ ꯄꯥꯜꯂꯤꯕ ꯆꯤꯝꯕꯥꯜꯗꯣ ꯌꯥꯝꯅ ꯄꯥꯝꯗꯦ꯫ ꯃꯥꯡꯗ ꯂꯦꯞꯂꯤꯕ ꯅꯨꯄꯤꯗꯣ ꯈ꯭ꯋꯥꯏꯗꯒꯤ ꯇꯥꯊꯤꯕ ꯅꯨꯄꯤ ꯃꯈꯜꯗꯨꯅꯤ꯫ ꯄꯥꯝꯖꯕꯅꯤ ꯃꯥꯅ ꯏꯪꯅ ꯇꯞꯅ ꯅꯨꯡꯁꯤꯅ ꯉꯥꯡꯂꯛꯄ ꯋꯥꯉꯥꯡ꯫ ꯃꯥꯒꯤ ꯃꯤꯠꯌꯦꯡ ꯃꯈꯥꯗ ꯃꯥꯒꯤꯗꯃꯛ ꯍꯔꯥꯎ ꯍꯔꯥꯎ ꯂꯩꯖꯕ꯫ ꯃꯁꯥꯒꯤ ꯃꯅꯤꯡ ꯇꯝꯕ ꯄꯨꯟꯁꯤ ꯑꯃꯗ ꯍꯤꯡꯒꯅꯤ ꯍꯥꯏꯅ ꯂꯦꯞꯄ ꯅꯨꯄꯤ ꯃꯈꯜ ꯑꯃꯕꯨ ꯅꯤꯡꯊꯦꯝ ꯃꯆꯥ ꯃꯥꯒꯤꯗꯃꯛ ꯈ꯭ꯋꯥꯏꯗꯒꯤ ꯆꯥꯟꯅꯗꯕ ꯅꯨꯄꯤ ꯃꯈꯜ ꯑꯃꯅꯤ꯫ ꯑꯗꯨꯕꯨ ꯆꯥꯟꯅꯗꯕ ꯇꯥꯊꯤꯈ꯭ꯔꯕ ꯅꯨꯄꯤ ꯑꯁꯤꯕꯨ ꯃꯤꯠꯇꯨꯅ ꯌꯦꯡꯗꯕꯗꯤ ꯉꯝꯂꯤꯕ꯭ꯔꯥ? ꯄꯥꯎꯈꯨꯝ ꯑꯣꯏꯔ ꯃꯥꯜꯂꯦ ꯍꯧꯖꯤꯛꯇ ꯍꯥꯏꯔꯛꯏ꯫ ꯀꯥꯡꯊꯣꯛꯅꯤꯡꯗ ꯀꯥꯡꯊꯣꯛꯅꯤꯡꯗ ꯀꯥꯡꯂꯛꯄ ꯄꯥꯈꯪꯒꯤ ꯑꯔꯨꯝꯕ ꯆꯤꯝꯕꯥꯜꯗꯨꯅ, "ꯅꯪ ꯅꯨꯡꯁꯤꯕꯗ ꯑꯩꯒꯤ ꯋꯥꯈꯜꯗ ꯅꯩꯔꯒ ꯂꯩꯔꯤꯕ ꯅꯪꯒꯤ ꯁꯛꯇꯝꯁꯤꯁꯨ ꯄꯨꯔꯒ ꯆꯠꯈꯤꯅꯤ ꯍꯥꯏꯔꯕ? ꯅꯁꯥꯅ ꯁꯤꯖꯗ꯭ꯔꯕꯁꯨ ꯑꯩꯅ ꯅꯪꯕꯨ ꯏꯈꯨꯠꯁꯤꯅꯐꯥꯎ ꯍꯥꯠꯄ ꯉꯝꯂꯅꯤ꯫ ꯎꯅꯕ ꯈꯨꯗꯤꯡꯃꯛꯀꯤ ꯑꯔꯣꯏꯕꯗꯤ ꯀꯥꯏꯅꯕꯅꯤ꯫ ꯎꯅꯔꯕꯅꯤꯅ ꯅꯣꯡꯃꯗꯤ ꯁꯣꯏꯗꯅ ꯀꯥꯏꯅꯒꯅꯤ꯫ ꯂꯥꯛꯈꯤꯅꯤ ꯃꯇꯝ ꯑꯃ ꯅꯪ ꯑꯩꯒꯤꯁꯨ ꯀꯥꯏꯅꯕꯒꯤ꯫ ꯑꯍꯥꯟ ꯑꯀꯣꯟꯒꯤꯗꯃꯛ ꯀꯥ ꯍꯦꯟꯅꯁꯨ ꯅꯨꯡꯅꯥꯡꯕꯤꯒꯅꯨ꯫ ꯀꯥꯏꯅꯈꯤꯕ ꯌꯥꯏ ꯉꯁꯤ, ꯀꯥꯏꯅꯔꯛꯄ ꯌꯥꯏ ꯍꯌꯦꯡ, ꯊꯦꯡꯅꯈꯤꯗꯕꯁꯨ ꯌꯥꯏ ꯄꯨꯟꯁꯤ ꯆꯨꯞꯄꯒꯤ꯫" ꯆꯔꯝ ꯐꯨꯜꯂꯤ ꯃꯩꯔꯥꯕꯗꯣ ꯋꯥꯍꯩꯗꯨꯒꯤ ꯄꯥꯎꯈꯨꯝ ꯄꯤꯕ ꯉꯝꯗꯦ꯫ ꯉꯥꯏꯍꯥꯛꯇꯤ ꯑꯃꯅ ꯑꯃꯕꯨ ꯃꯨꯟꯅ ꯌꯦꯡꯅꯩ꯫ ꯅꯨꯡꯁꯤ ꯃꯤꯠꯌꯦꯡꯗꯤ ꯅꯠꯇꯦ, ꯈꯣꯏꯁꯥꯎꯅꯔꯕ, ꯂꯩꯇꯥꯐꯝ ꯈꯪꯗꯕ, ꯄꯦꯟꯗꯕꯅ ꯊꯨꯝꯃꯠꯂꯕ, ꯃꯔꯣꯜ ꯂꯣꯟꯕ ꯃꯤꯠꯌꯦꯡꯅꯤ꯫ ꯇꯥꯟꯖꯥꯗꯨꯗ ꯇꯥꯟ ꯈꯔ ꯀꯥꯏꯖꯕ ꯅꯥꯎꯕꯗꯨ ꯆꯪꯂꯛꯏꯒ ꯈꯪꯍꯧꯗꯦ, ꯅꯥꯀꯟꯗ ꯂꯦꯞꯂꯒ ꯇꯤꯡꯉꯛ ꯇꯤꯡꯉꯛ ꯍꯥꯏꯔꯛꯏ, "ꯁꯅꯥ, ꯗꯥ ꯔꯣꯕꯔꯠꯅ ꯅꯪ ꯀꯧꯊꯣꯔꯛꯑꯣ ꯍꯥꯏꯌꯦ꯫ ꯌꯥꯝꯕꯨꯡꯒꯤ ꯆꯨꯔꯤ ꯇꯥꯐꯝꯗ ꯉꯥꯏꯍꯧꯕꯅꯤ꯫" ꯅꯨꯄꯤꯗꯣ ꯒ꯭ꯌꯥꯟ ꯂꯥꯛꯏ꯫ ꯋꯥꯍꯩꯗꯨꯗꯤ ꯃꯌꯦꯛ ꯁꯦꯡꯅ ꯇꯥꯍꯧꯕꯅ ꯂꯥꯏꯖ ꯐꯦꯠ ꯍꯥꯏꯗꯣꯛꯂꯒ ꯇꯞꯂꯤ ꯇꯞꯂꯤ ꯊꯣꯛꯈ꯭ꯔꯦ꯫ ꯃꯩꯔꯥꯕ ꯃꯃꯥꯏꯗꯣ ꯅꯣꯟꯊꯔꯒ ꯁꯣꯔ ꯁꯥꯡꯅ ꯍꯣꯟꯗꯣꯛꯏ꯫ ꯍꯧꯖꯤꯛꯇ ꯅꯥꯎꯕꯅ ꯍꯥꯏꯈꯤꯕꯗꯣ ꯅꯤꯡꯁꯤꯡꯂꯛꯏ꯫ ꯅꯨꯄꯥ ꯃꯆꯥꯗꯨꯗꯤ ꯋꯥꯗ ꯉꯥꯡꯗ ꯃꯩꯔꯥꯕꯕꯨ ꯀꯤꯔꯨꯞ ꯌꯦꯡꯂꯤ꯫ ꯃꯥꯅ ꯌꯦꯡꯅ ꯌꯦꯡꯅ ꯃꯩꯔꯥꯕ ꯊꯣꯡꯅꯥꯎꯔꯣꯝꯗ ꯆꯪꯁꯤꯟꯈ꯭ꯔꯦ꯫ ꯑꯗꯨꯒ ꯃꯈꯥꯗ ꯇꯞꯅ ꯌꯦꯡꯊꯈ꯭ꯔꯦ꯫ ꯑꯍꯥꯟꯕ ꯐ꯭ꯂꯣꯔꯗ ꯂꯩꯕꯅ ꯔꯣꯕꯔꯠꯅ ꯂꯦꯞꯂꯤꯕꯗꯣ ꯃꯌꯦꯛ ꯌꯥꯝꯅ ꯁꯦꯡꯅ ꯎꯏ꯫ ꯃꯤꯠꯌꯦꯡꯗꯨ ꯊꯩꯗꯣꯛꯇꯦ꯫ ꯉꯥꯏꯍꯥꯛꯀꯤ ꯃꯇꯨꯡ ꯀꯣꯟꯅꯊꯪꯗ ꯂꯥꯏꯖꯅ ꯇꯞꯅ ꯇꯞꯅ ꯔꯣꯕꯔꯠꯀꯤ ꯅꯥꯛꯇ ꯆꯪꯁꯤꯟꯈꯤꯕꯗꯨ ꯎꯔꯛꯏ꯫ ꯔꯣꯕꯔꯠꯁꯨ ꯅꯣꯛꯐꯦꯠ ꯇꯧꯈꯤ꯫ ꯂꯥꯏꯖ ꯅꯣꯛꯃꯤ ꯅꯣꯛꯃꯤ ꯃꯥꯏꯊꯣꯡꯗ ꯇꯥꯕ ꯁꯝ ꯃꯔꯨ ꯈꯔꯗꯣ ꯅꯥꯔꯨꯝꯗ ꯌꯦꯞꯁꯤꯟꯈꯤꯕ ꯎꯍꯧꯏ꯫ ꯃꯩꯔꯥꯕ ꯑꯅꯤꯗꯨꯗ ꯌꯦꯡꯅ ꯌꯦꯡꯅ ꯀꯧꯔꯛꯏ, ꯈꯣꯟꯖꯦꯜ ꯏꯍꯧ ꯍꯧꯗ, "ꯅꯥꯎꯕ, ꯌꯥꯝꯕꯨꯡ, ꯇꯥꯛꯄꯤꯌꯨ꯫ ꯏꯁꯤꯡ ꯕꯥꯇꯤꯟ ꯑꯃ ꯄꯨꯔꯛꯑꯣ꯫" "ꯀꯩꯗꯧꯅꯕꯅꯣ ꯌꯥꯝꯕꯨꯡ?" ꯃꯩꯔꯥꯕ ꯈꯨꯝꯂꯛꯇꯦ, ꯂꯩꯊꯣꯔꯛꯂꯒ ꯃꯃꯤꯠꯇꯣ ꯈꯥꯅ ꯌꯦꯡꯂꯛꯏ꯫ ꯑꯃꯗꯣ ꯀꯤꯈ꯭ꯔꯦ, ꯄ꯭ꯔꯞ ꯄ꯭ꯔꯞ ꯆꯦꯟꯈ꯭ꯔꯒ ꯕꯥꯠꯔꯨꯝꯗꯒꯤ ꯏꯁꯤꯡ ꯕꯥꯇꯤꯜ ꯑꯣꯏꯅ ꯑꯃ ꯊꯝꯕ ꯑꯃ ꯄꯨꯔꯛꯏ꯫ ꯅꯥꯎꯕꯒꯤ ꯃꯈꯨꯠꯇꯒꯤ ꯇꯥꯞ ꯂꯧꯔꯒ ꯃꯩꯔꯥꯕ ꯃꯤꯀꯨꯞ ꯑꯃꯠꯇ ꯄꯟꯊꯔꯝꯗ ꯊꯣꯡꯅꯥꯎꯗꯒꯤ ꯑꯃꯨꯛꯇ ꯄꯨꯟꯅ ꯖ꯭ꯔꯣ ꯖ꯭ꯔꯣ ꯂꯥꯎꯅ ꯍꯩꯊꯩ꯫ ꯅꯥꯎꯕ ꯏꯄꯥ ꯄꯥꯈꯠꯅ ꯆꯪꯁꯤꯜꯂꯛꯂ ꯌꯦꯡꯉꯤ꯫ ꯂꯥꯏꯖꯗꯤ ꯏꯆꯣꯠ ꯆꯣꯠꯂꯝꯗꯦ꯫ ꯔꯣꯕꯔꯠꯇꯤ ꯄꯨꯡꯂꯨꯞ ꯂꯨꯞꯂꯝꯂꯦ꯫ ꯅꯥꯎꯕ ꯏꯊꯠ ꯊꯠꯀꯠꯅ ꯃꯩꯔꯥꯕꯗ ꯌꯦꯡꯂꯛꯏ꯫ ꯅꯨꯄꯥꯗꯣ ꯃꯈꯨꯠꯅ ꯄꯥꯏꯔꯝꯕ ꯕꯥꯇꯤꯜꯗꯣ ꯅꯥꯎꯕꯗ ꯀꯤꯠ ꯅꯝꯁꯤꯜꯂꯝꯂꯒ ꯃꯥꯏ ꯂꯩꯗꯨꯅ ꯆꯠꯈ꯭ꯔꯦ꯫ ꯆꯠꯅ ꯆꯠꯅ ꯍꯥꯏꯔꯝꯃꯤ, "ꯁꯦꯂꯨꯡꯕꯁꯤꯡꯁꯦ ꯌꯥꯝ ꯐꯠꯇ꯭ꯔꯦ꯫ ꯂꯩꯕꯥꯛ ꯉꯥꯛꯎ ꯍꯥꯏꯔꯒ ꯍꯧꯅꯔ ꯅꯨꯄꯤ ꯂꯨꯝ ꯂꯩꯔꯗꯅ꯫" ꯅꯥꯎꯕ ꯃꯃꯤꯠ ꯏꯔꯪ ꯂꯪꯊꯣꯛꯈ꯭ꯔꯦ꯫ ꯑꯗꯨꯒ ꯃꯈꯥꯔꯣꯝꯗ ꯑꯃꯨꯛ ꯀꯤꯅ ꯀꯤꯅ ꯌꯦꯡꯊꯔꯨꯏ꯫ ꯈꯜꯂꯝꯕꯗꯨꯃꯛꯅꯤ꯫ ꯔꯣꯕꯔꯠ ꯂꯥꯏꯖ ꯑꯅꯤ ꯄꯨꯟꯅ ꯑꯣꯟꯈꯠꯂꯒ ꯃꯥꯕꯨ ꯌꯦꯡꯗꯨꯅ ꯂꯩꯔꯝꯂꯦ꯫ ꯅꯥꯎꯕ ꯅꯣꯛꯁꯤꯟꯅꯔꯒ ꯊꯣꯡꯅꯥꯎꯗꯒꯤ ꯇꯞꯂꯤ ꯇꯞꯂꯤ ꯂꯥꯎꯔꯛꯏ, "ꯑꯩꯈꯣꯏ ꯌꯥꯝꯕꯨꯡꯒꯤ ꯀꯕꯣꯛ ꯂꯩ ꯄꯥꯝꯕꯤꯗꯣ ꯑꯣꯏꯔꯕꯣꯏ ꯅꯤꯡꯉꯨꯔꯦ꯫" ꯅꯨꯡꯁꯤꯕꯁꯤ ꯋꯥꯏ꯫ ꯃꯗꯨꯗꯒꯤ ꯑꯃꯨꯛ ꯐꯣꯡꯗꯣꯛꯄ ꯉꯝꯗꯕ ꯃꯈꯜꯗꯨꯅ ꯍꯦꯟꯅ ꯋꯥꯏ꯫ ꯌꯦꯡꯅꯤꯡ ꯌꯦꯡꯅꯤꯡ ꯌꯦꯡꯕꯗꯤ ꯉꯝꯗ, ꯎꯅꯤꯡ ꯎꯅꯤꯡ ꯎꯖꯕꯁꯨ ꯐꯪꯗ꯫ ꯊꯃꯣꯏꯅ ꯃꯤꯇꯥꯔꯨꯕ ꯄꯣꯠꯁꯛ ꯈꯨꯗꯤꯡ ꯑꯩꯒꯤ ꯑꯣꯏꯒꯅꯤ ꯇꯝꯂꯝꯗꯦ꯫ ꯑꯗꯨꯃꯛꯄꯨ ꯊꯃꯣꯏ ꯁꯦꯡꯅ ꯅꯨꯡꯁꯤꯖꯔꯨꯕ ꯀꯅꯥ ꯑꯃꯕꯨꯗꯤ ꯊꯃꯣꯏꯕꯨ ꯑꯄꯤꯛꯄ ꯑꯣꯏꯗꯨꯅ ꯑꯩ ꯈꯛꯇꯒꯤ ꯑꯣꯏꯅꯤꯡꯏ꯫ ꯎꯈ꯭ꯔꯨꯜ ꯆꯠꯂꯨꯔꯒ ꯍꯜꯂꯛꯄꯗꯒꯤ ꯃꯣꯅꯥ ꯃꯥꯒꯤ ꯀꯥꯗꯒꯤ ꯍꯦꯟꯗꯦ꯫ ꯍꯤꯞꯇꯨꯅ ꯑꯗꯨꯃꯛ ꯂꯩ꯫ ꯑꯍꯤꯡꯁꯦ ꯇꯨꯝꯗꯦ ꯅꯨꯄꯤꯗꯣ꯫ ꯁꯅꯥ ꯏꯕꯦꯝꯃꯒꯤ ꯅꯥꯛꯇ ꯆꯠꯂꯒ ꯄꯥꯎꯁꯦ ꯇꯝꯅꯤꯡꯉꯤ꯫ ꯃꯥꯒꯤ ꯑꯋꯥꯕ ꯐꯣꯡꯗꯣꯛꯅꯤꯡꯉꯤ꯫ ꯑꯗꯨꯕꯨ ꯐꯃꯨꯡꯗꯒꯤ ꯍꯧꯒꯠꯂꯒ ꯆꯠꯅꯕ ꯋꯥꯈꯜꯒꯤ ꯄꯥꯡꯒꯜ ꯂꯩꯇꯦ꯫ ꯆꯦꯞꯅ ꯍꯤꯞꯂꯒ ꯃꯃꯤꯠꯇꯣ ꯌꯦꯡꯈꯤꯕ ꯑꯃꯗ ꯌꯦꯡꯂꯤ꯫ ꯅꯤꯡꯁꯤꯡꯂꯛꯏ ꯇꯞꯅ ꯇꯞꯅ꯫ ꯇꯥꯔꯛꯏ ꯈꯣꯟꯖꯦꯜꯁꯨ ꯈꯣꯡꯊꯥꯡ ꯌꯩꯅ꯫ ꯑꯋꯣꯟ ꯍꯥꯏꯔꯤꯕ ꯅꯨꯄꯤꯃꯆꯥꯗꯣ ꯃꯣꯅꯥꯗ ꯆꯦꯞꯊꯗꯨꯅ ꯌꯦꯡꯂꯛꯏ꯫ ꯁꯛꯇꯝꯗꯨ ꯃꯥꯒꯗꯤ ꯈꯔ ꯈꯦꯠꯅꯔꯦ, ꯑꯗꯨꯕꯨ ꯐꯖꯕꯗꯤ ꯑꯃꯃꯝꯅꯤ꯫ ꯃꯃꯤꯠ ꯏꯔꯥꯎ ꯂꯥꯎꯕ, ꯃꯅꯥꯇꯣꯟ ꯇꯨꯝꯕ ꯃꯣꯅꯥꯒꯤ ꯐꯖꯕꯁꯨ ꯑꯃꯅꯤ꯫ ꯑꯗꯨꯒ ꯃꯤꯇꯥꯛ ꯈꯨꯔꯞ, ꯅꯦꯝꯇꯛꯅ ꯄꯤꯛꯇꯛꯄ ꯅꯥꯇꯣꯟ, ꯃꯐꯝ ꯆꯥꯅ ꯆꯥꯅ ꯄꯥꯜꯂꯤꯕ ꯑꯋꯣꯟꯒꯤ ꯃꯥꯏꯊꯣꯡꯒꯤ ꯐꯖꯕꯁꯨ ꯑꯃꯅꯤ꯫ ꯃꯥꯅ ꯃꯨꯟꯅ ꯌꯦꯡꯕꯗꯨꯗ ꯃꯣꯅꯥꯁꯨ ꯍꯥꯏꯐꯦꯠ ꯅꯣꯛꯁꯤꯜꯂꯤ꯫ ꯑꯋꯣꯟꯅ ꯇꯞꯂꯞꯅ ꯍꯥꯏꯔꯛꯏ, "ꯃꯅꯨꯡ ꯆꯪꯈ꯭ꯔꯁꯦꯀꯣ꯫ ꯅꯪꯕꯨ ꯈꯨꯠ ꯆꯥꯝꯍꯜꯂꯨ ꯍꯥꯏꯕꯗꯣ ꯃꯅꯨꯡꯗ ꯆꯥꯝꯒꯗꯧꯕꯅꯤ꯫" ꯃꯣꯅꯥꯁꯨ ꯇꯨꯡ ꯏꯟꯅꯔꯛꯂꯦ꯫ ꯎꯒꯤ ꯌꯨꯝ ꯑꯣꯏꯔꯕꯁꯨ ꯃꯅꯨꯡꯗꯤ ꯄꯨꯡꯂꯪ ꯍꯦꯛ ꯂꯪꯉꯤ꯫ ꯉꯁꯤꯅ ꯑꯍꯥꯟꯕ ꯂꯥꯛꯄꯅꯤ꯫ ꯌꯨꯝꯗꯨꯒꯤ ꯆꯞ ꯆꯥꯕ ꯃꯐꯝꯗꯤ ꯈꯕꯔꯗ ꯀꯔꯤꯗ ꯅꯤꯡꯁꯦꯟꯒꯤ ꯌꯨꯝ ꯎꯠꯂꯛꯈꯤꯕꯗꯨꯗ ꯈꯪꯈ꯭ꯔꯕꯅꯤ꯫ ꯍꯦꯛ ꯆꯪꯂꯛꯄꯒꯤ ꯀꯥꯗꯣ ꯁꯥꯁꯤꯡꯒꯤ ꯃꯆꯤ ꯊꯝꯂꯤ꯫ ꯇꯥꯡꯈꯨꯜꯒꯤ ꯊꯥꯡ ꯑꯃꯗꯤ ꯇꯥꯁꯤꯡ ꯃꯐꯝ ꯆꯥꯅ ꯆꯥꯅ ꯊꯝꯂꯤ꯫ ꯃꯈꯣꯏꯒꯤ ꯑꯣꯏꯕ ꯑꯌꯦꯛꯄ ꯂꯥꯏꯁꯤꯡ ꯃꯐꯝ ꯆꯥꯅ ꯆꯥꯅ ꯊꯦꯠꯂꯤ꯫ ꯀꯥꯗꯨ ꯂꯥꯟꯊꯣꯛꯂꯒ ꯊꯣꯡ ꯑꯃ ꯄꯥꯜꯂꯤꯕ ꯑꯗꯣꯝꯗ ꯑꯃꯨꯛ ꯂꯥꯛꯂꯦ꯫ ꯃꯗꯨꯗꯗꯤ ꯀꯥ ꯂꯩꯔꯝꯗ꯭ꯔꯦ꯫ ꯀꯣꯛꯊꯣꯛ ꯁꯦꯡꯗꯣꯛꯂꯕ ꯃꯐꯝ ꯑꯃꯗ ꯒꯝꯂꯥ ꯄꯔꯦꯡ ꯂꯦꯡꯗꯨꯅ ꯊꯥꯏ꯫ ꯑꯇꯣꯞꯄ ꯅꯥꯀꯜꯒꯤ ꯄꯔꯦꯡꯗꯅ ꯏꯁꯤꯡꯒꯤ ꯄꯨꯟ ꯄꯔꯦꯡ ꯊꯝꯃꯤ꯫ ꯑꯋꯣꯟ ꯄ꯭ꯔꯞ ꯄ꯭ꯔꯞ ꯆꯪꯁꯤꯜꯂꯛꯂꯒ ꯄꯨꯟ ꯑꯃ ꯊꯥꯡꯗꯣꯛꯏ꯫ ꯃꯣꯅꯥꯒꯤ ꯅꯥꯛꯇ ꯊꯝꯃꯤ꯫ ꯑꯗꯨꯒ ꯍꯥꯏꯔꯛꯏ, "ꯒꯥꯔꯤꯅ ꯄꯨꯔꯛꯄ ꯏꯁꯤꯡꯗꯤ ꯄꯨꯟꯗ ꯊꯝꯂꯕꯁꯨ ꯏꯪꯗꯕꯅꯤ꯫ ꯂꯣꯛꯇꯒꯤ ꯑꯩꯅ ꯁꯣꯛꯄꯅꯦ꯫ ꯈꯣꯡ ꯆꯥꯝꯃꯨ ꯍꯥꯏꯔꯒ ꯀꯔꯤꯒꯤ ꯂꯦꯞꯇꯨꯅ ꯂꯩꯕ꯭ꯔꯥꯅꯦ?" ꯏꯉꯥꯎ ꯉꯥꯎꯔꯕ ꯅꯨꯄꯤꯗꯣ ꯄ꯭ꯔꯞ ꯄ꯭ꯔꯞ ꯆꯪꯁꯤꯜꯂꯒ ꯄꯨꯟꯗꯒꯤ ꯏꯁꯤꯡꯗꯣ ꯃꯅꯥꯛꯇ ꯂꯩꯔꯝꯕ ꯎꯅ ꯁꯥꯕ ꯃꯒ ꯑꯗꯨꯅ ꯀꯜꯂꯒ ꯆꯥꯝꯃꯤ꯫ ꯃꯥꯅ ꯈꯣꯡ ꯆꯥꯝꯕ ꯌꯦꯡꯂꯝꯕ ꯅꯨꯄꯤꯗꯣ ꯇꯞꯂꯤ ꯇꯞꯂꯤ ꯏꯀꯥꯏꯅ ꯍꯪꯂꯛꯏ, "ꯅꯪ ꯑꯃꯩꯕꯨ ꯈꯪꯕ꯭ꯔꯥ?" ꯃꯣꯅꯥ ꯃꯁꯥꯗꯣ ꯈꯖꯤꯛ ꯀꯣꯟꯊꯔꯝꯕꯅꯤ꯫ ꯍꯥꯏꯗꯣꯔꯛꯂꯤꯕ ꯃꯑꯣꯡꯗꯨꯗ ꯆꯞ ꯂꯦꯞꯂꯒ ꯌꯦꯡꯉꯤ꯫ ꯉꯥꯏꯍꯥꯛ ꯀꯥꯟꯅꯔꯒ ꯈꯨꯝꯃꯤ, "ꯈꯪꯉꯦ, ꯑꯩꯈꯣꯏ ꯂꯣꯏꯅ ꯇꯤꯟꯅꯩ꯫" ꯑꯋꯣꯟ ꯄ꯭ꯔꯞ ꯄ꯭ꯔꯞ ꯆꯪꯁꯤꯜꯂꯛꯂꯒ ꯄꯨꯟꯗꯨ ꯊꯥꯡꯒꯠꯂꯒ ꯍꯥꯟꯅꯒꯤ ꯃꯐꯝꯗ ꯊꯝꯈ꯭ꯔꯦ꯫ ꯑꯗꯨꯒ ꯃꯣꯅꯥꯒꯤ ꯃꯈꯨꯠ ꯇꯥꯞ ꯄꯥꯏꯗꯨꯅ ꯆꯤꯡꯂꯤ꯫ ꯅꯨꯄꯤꯗꯨ ꯏꯉꯥꯎ ꯉꯥꯎꯔꯦ, ꯃꯥꯁꯨ ꯏꯟꯅꯩ꯫ ꯑꯅꯤꯗꯨ ꯃꯅꯨꯡ ꯆꯪꯉꯛꯂꯦ꯫ ꯑꯋꯣꯟꯅ ꯃꯥꯕꯨ ꯀꯥ ꯑꯃꯗ ꯄꯨꯁꯤꯜꯂꯛꯏ꯫ ꯀꯥꯗꯨ ꯍꯦꯛ ꯌꯧꯕꯒ ꯃꯈꯨꯠꯇꯣ ꯐꯠ ꯊꯥꯗꯣꯛꯂꯝꯂꯒ ꯊꯥ ꯊꯥ ꯆꯪꯈꯤꯗꯨꯅ ꯀꯥꯗꯨꯒꯤ ꯁꯔꯨꯛ ꯑꯃꯗꯒꯤ ꯄꯣꯠ ꯌꯥꯎꯕ ꯆꯦꯔꯪ ꯈꯥꯎ ꯑꯃ ꯂꯧꯊꯣꯛꯂꯒ ꯍꯥꯏꯔꯛꯏ, "ꯑꯁꯤ ꯑꯃꯩꯗ ꯄꯤꯈꯤꯌꯣꯅꯦ꯫ ꯍꯩꯊꯨꯝꯅꯦ꯫ ꯏꯝꯐꯥꯜꯗꯗꯤ ꯍꯩꯊꯨꯝ ꯂꯩꯇꯦ꯫ ꯑꯃꯩꯗꯤ ꯍꯩꯊꯨꯝ ꯌꯥꯝꯅ ꯄꯥꯝꯕꯅꯦ꯫ ꯑꯩꯅ ꯍꯨꯟꯗꯣꯡ ꯆꯠꯄꯗ ꯃꯥꯒꯤꯗꯃꯛ ꯍꯦꯛꯄꯅꯦ꯫ ꯈꯨꯟꯗ ꯂꯥꯛꯈ꯭ꯔꯒ ꯄꯤꯒꯦ ꯍꯥꯏꯅ ꯊꯝꯕꯗꯣ ꯑꯃꯩꯗꯤ ꯇꯥꯡꯅ ꯇꯥꯡꯅ ꯂꯥꯛꯄꯅꯦ꯫ ꯑꯗꯨꯅ ꯅꯪ ꯄꯤꯈ꯭ꯔꯣ꯫" ꯃꯣꯅꯥꯗꯣ ꯅꯨꯄꯤꯗꯨꯗ ꯑꯃꯨꯛ ꯌꯦꯡ, ꯆꯦꯔꯪꯗꯨꯗ ꯑꯃꯨꯛ ꯌꯦꯡ, ꯊꯃꯣꯏꯗꯨꯗꯗꯤ ꯏꯅꯧ ꯅꯧꯊꯣꯔꯛꯂꯦ꯫ ꯅꯨꯄꯤꯁꯤꯒꯤ ꯃꯑꯣꯡ ꯑꯁꯦ ꯑꯉꯥꯡ ꯅꯠꯇꯕꯅꯤꯅ ꯃꯥꯅ ꯈꯔꯇ ꯑꯣꯏꯔꯁꯨ ꯆꯤꯟꯐꯥ ꯄꯨꯕ ꯉꯝꯂꯦ꯫ ꯃꯥꯁꯨ ꯆꯦꯔꯪꯗꯨ ꯇꯞꯅ ꯂꯧꯔꯒ ꯍꯥꯏꯔꯛꯏ, "ꯑꯃꯩꯒꯤ ꯃꯔꯤ ꯃꯇꯥꯔꯣ? ꯌꯨꯝꯁꯨ ꯄꯨꯟꯕ ꯃꯥꯜꯂꯤ꯫" ꯅꯨꯄꯤꯗꯨ ꯅꯣꯛꯂꯒ ꯃꯉꯛꯇꯨ ꯍꯥꯏ, "ꯀꯗꯥꯏꯗꯒꯤ ꯃꯔꯤ ꯃꯇꯥ ꯑꯣꯏꯒꯦꯔꯥ? ꯑꯃꯩ ꯑꯩꯈꯣꯏꯅꯤꯗꯤ ꯂꯨꯍꯣꯡꯒꯗꯧꯕꯅꯦ꯫ ꯑꯩꯒꯤ ꯏꯄꯥꯗꯤ ꯈꯨꯂꯥꯛꯄꯅꯦ꯫ ꯀꯥꯆꯪꯅ ꯀꯆꯥꯏꯔꯝ ꯆꯠꯄ ꯅꯤꯡꯁꯤꯡꯕ ꯃꯇꯝ ꯑꯣꯏꯔꯦ ꯍꯥꯏꯅ ꯑꯁꯤꯗ ꯇꯣꯏꯅ ꯂꯥꯛꯄꯅꯦ꯫" ꯃꯣꯅꯥ ꯆꯦꯔꯪꯗꯨ ꯆꯦꯠꯅ ꯄꯥꯏꯁꯤꯜꯂꯤ꯫ ꯄꯤ ꯅꯧꯒꯟꯕꯤꯅꯤ, ꯃꯄꯤꯗꯨ ꯇꯥꯔꯛꯀꯦ ꯇꯧꯏ꯫ ꯑꯗꯨꯕꯨ ꯃꯥ ꯋꯥꯅ ꯈꯥꯡꯗꯨꯅ ꯂꯩꯔꯤꯉꯩ ꯑꯋꯣꯟꯗ ꯑꯃꯨꯛ ꯍꯥꯏꯔꯛꯏ, "ꯑꯩꯗꯤ ꯅꯈꯣꯏꯒꯤ ꯃꯩꯇꯩꯂꯣꯟꯁꯨ ꯉꯥꯡꯕ ꯍꯩꯇꯝꯅꯦ꯫ ꯍꯧꯖꯤꯛꯇꯤ ꯑꯃꯩꯅ ꯇꯝꯕꯗꯒꯤ ꯍꯩꯈ꯭ꯔꯦ꯫ ꯅꯪꯗꯤ ꯏꯝꯐꯥꯜꯗ ꯂꯩꯕꯅꯤꯅ ꯑꯃꯩꯄꯨ ꯅꯨꯃꯤꯠ ꯈꯨꯗꯤꯡꯒꯤ ꯎꯕ ꯑꯣꯏꯔꯝꯒꯅꯤ꯫ ꯑꯩꯅ ꯏꯝꯐꯥꯜꯗ ꯄꯨꯕꯤꯌꯨ ꯍꯥꯏꯕꯁꯨ ꯃꯥꯅ ꯌꯥꯗꯕꯅꯤ꯫ ꯑꯩꯕꯨ ꯑꯄꯪꯕ ꯃꯤꯅꯤ ꯑꯗꯨꯝ ꯍꯥꯏꯕꯤꯕꯅꯤ꯫ ꯑꯄꯪꯕ ꯃꯤꯗꯤ ꯏꯝꯐꯥꯜꯗ ꯂꯩꯕ ꯌꯥꯗꯦ ꯍꯥꯏꯕꯅꯤ꯫ ꯑꯃꯩꯅ ꯌꯥꯗ꯭ꯔꯕꯁꯨ ꯅꯪ ꯑꯩꯕꯨ ꯄꯨꯒꯦꯔꯥ?" ꯑꯆꯝꯕ ꯃꯇꯧꯗꯨꯕꯨꯗꯤ ꯃꯣꯅꯥ ꯅꯨꯡꯁꯤꯗꯕ ꯉꯝꯂꯝꯗꯦ꯫ ꯑꯗꯨꯕꯨ ꯊꯥꯞꯅ ꯂꯩꯈꯤꯕ ꯅꯨꯡꯁꯤꯕ ꯑꯃꯕꯨ ꯉꯥꯏꯖꯔꯤꯕ ꯅꯨꯄꯤ ꯑꯗꯨꯒꯤ ꯑꯋꯥꯕꯗ ꯁꯔꯨꯛ ꯌꯥꯕꯒꯤ ꯊꯧꯅꯥꯗꯨꯗꯤ ꯃꯥꯒꯤ ꯃꯐꯝꯗ ꯂꯩꯇꯦ꯫ ꯃꯇꯤꯟꯗꯨ ꯇꯞꯅ ꯌꯣꯠꯊꯔꯒ ꯍꯥꯏꯔꯛꯏ, "ꯏꯝꯐꯥꯜꯗꯤ ꯃꯤ ꯐꯠꯇꯤꯌꯦ꯫ ꯌꯥꯝꯁꯨ ꯂꯥꯡꯉꯤ, ꯃꯣꯠꯁꯨ ꯌꯥꯝ ꯃꯣꯠꯂꯦ꯫ ꯆꯤꯡꯒꯤ ꯂꯝꯒꯨꯝꯅ ꯏꯪꯅ ꯆꯤꯛꯅ ꯂꯩꯇꯤꯌꯦ꯫ ꯅꯪ ꯍꯩꯅꯔꯣꯏ ꯍꯥꯏꯅ ꯄꯨꯅꯤꯡꯗꯕ ꯑꯣꯏꯔꯝꯅꯤꯌꯦ꯫ ꯑꯗꯨꯒ ꯁꯦ, ꯍꯩꯁꯤꯁꯨ ꯅꯪ ꯑꯗꯨꯝ ꯄꯤꯖꯔꯣ꯫ ꯑꯩꯗꯤ ꯀꯥꯎꯗꯨꯅ ꯄꯨꯈꯤꯗꯕꯁꯨ ꯌꯥꯏ꯫ ꯅꯪꯅ ꯋꯥꯅ ꯍꯦꯛꯆꯔꯛꯄ ꯍꯩꯁꯦ ꯑꯩꯅ ꯀꯥꯎꯗꯨꯅ ꯄꯤꯗ꯭ꯔꯕꯗꯤ ꯑꯩ ꯌꯥꯝ ꯅꯨꯡꯉꯥꯏꯔꯔꯣꯏ꯫" ꯑꯁꯤ ꯍꯥꯏꯗꯨꯅ ꯍꯩꯊꯨꯝ ꯍꯥꯞꯄ ꯆꯦꯔꯪꯗꯣ ꯅꯝꯗꯨꯅ ꯄꯤꯁꯤꯜꯂꯝꯂꯒ ꯃꯣꯅꯥ ꯄ꯭ꯔꯞ ꯄ꯭ꯔꯞ ꯊꯣꯔꯛꯂꯦ꯫ ꯃꯥꯡꯒꯣꯜꯗ ꯗ꯭ꯔꯥꯏꯚꯔ ꯑꯃꯗꯤ ꯊꯕꯥ ꯐꯝꯗꯨꯅ ꯂꯩꯔꯝꯃꯤ꯫ ꯑꯊꯨꯕ ꯊꯕꯛ ꯑꯃ ꯅꯤꯡꯁꯤꯡꯂꯛꯂꯦ, ꯆꯠꯂꯒꯦ ꯍꯥꯏꯔꯝꯂꯒ ꯄ꯭ꯔꯞ ꯄ꯭ꯔꯞ ꯊꯣꯔꯛꯂꯦ ꯃꯣꯅꯥ꯫ ꯊꯕꯥꯁꯨ ꯍꯦꯟꯅ ꯈꯜꯂꯨꯗ꯭ꯔꯦ꯫ ꯉꯁꯥꯏ ꯂꯥꯛꯄꯗ ꯐꯥꯎꯈꯤꯕ ꯅꯨꯡꯉꯥꯏꯕꯒꯤ ꯏꯍꯨꯜ, ꯈꯪꯅꯤꯡ ꯍꯩꯅꯤꯡꯕꯒꯤ ꯏꯍꯨꯜ ꯀꯌꯥꯗꯣ ꯃꯥꯡꯈ꯭ꯔꯦ꯫ ꯊꯣꯡꯅꯥꯎꯔꯣꯝꯗ ꯃꯃꯥꯏꯗꯨ ꯂꯩꯊꯣꯛꯂꯒ ꯋꯥ ꯂꯥꯟ ꯉꯥꯡꯗ ꯍꯜꯂꯛꯏ꯫ ꯂꯦꯡꯂꯤ ꯄꯥꯜꯂꯤꯕꯁꯤꯡꯗꯣ ꯌꯦꯡꯅ ꯌꯦꯡꯅ ꯑꯃꯨꯛꯃꯨꯛꯁꯨ ꯃꯄꯤꯗꯣ ꯇꯩꯊꯣꯛꯏ꯫ ꯅꯤꯡꯁꯤꯡꯕꯒꯤ ꯃꯪꯂꯥꯟꯗꯒꯤ ꯃꯤꯀꯞ ꯊꯣꯛꯂꯝꯕꯁꯨ ꯃꯤꯠꯂꯨꯗꯣ ꯏꯆꯣꯠ ꯆꯣꯠꯂꯝꯃꯤ꯫ ꯇꯁꯦꯡꯅ ꯃꯥ ꯊꯥꯖꯈ꯭ꯔꯦ꯫ ꯊꯥꯖꯕꯗꯨꯅ ꯈꯣꯟꯖꯦꯜꯁꯨ ꯇꯞꯅ ꯁꯣꯜꯂꯤ꯫ ꯃꯥꯅꯤ, ꯑꯩ ꯈꯛꯇꯅ ꯃꯪꯕ ꯃꯪꯂꯥꯟꯅꯤ, ꯃꯥꯒꯤ ꯁꯔꯨꯛ ꯌꯥꯎꯗꯦ꯫ ꯑꯩ ꯈꯛꯇꯅ ꯅꯨꯡꯁꯤꯕꯅꯤ꯫ ꯑꯗꯨꯕꯨ ꯅꯨꯡꯇꯤꯒꯤ ꯊꯦꯡꯅꯕ ꯃꯈꯣꯏꯒꯤ ꯅꯨꯡꯁꯤꯕꯗꯨ ꯈꯛꯇꯅ ꯅꯨꯡꯁꯤꯕ꯭ꯔꯥ? ꯇꯥꯡꯅ ꯎꯅꯔꯕꯁꯨ ꯅꯨꯃꯤꯠ ꯈꯨꯗꯤꯡ ꯃꯥꯇꯒꯤ ꯋꯥꯈꯜꯗ ꯍꯤꯡꯗꯨꯅ ꯂꯩꯕ ꯑꯩꯒꯤ ꯅꯨꯡꯁꯤꯕꯗꯤ ꯅꯨꯡꯁꯤꯕ ꯅꯠꯇꯕ꯭ꯔꯥ? ꯍꯥꯏꯔꯣꯏ ꯑꯩꯁꯨ꯫ ꯀꯧꯔꯣꯏ ꯅꯉꯣꯟꯗ ꯑꯃꯨꯛ ꯍꯟꯅꯁꯨ꯫ ꯑꯣꯏꯖꯈꯣ ꯑꯇꯣꯞꯄ ꯀꯅꯥꯒꯤ꯫ ꯑꯩꯗꯤ ꯅꯪꯕꯨ ꯅꯨꯡꯁꯤꯗꯕꯗꯤ ꯉꯝꯂꯣꯏ꯫ ꯃꯊꯟꯇꯒꯤ ꯃꯔꯣꯝꯗꯣꯝ ꯂꯦꯞꯄ ꯋꯥꯈꯜꯅ ꯂꯤꯌꯣꯕꯨ ꯅꯤꯟꯗꯥ ꯇꯧꯔꯝꯂꯒ ꯃꯣꯅꯥ ꯃꯃꯥꯏꯗꯨ ꯇꯞꯅ ꯎꯞꯁꯤꯜꯂꯒ ꯈꯣꯟꯖꯦꯜ ꯊꯣꯛꯇꯕ ꯄꯤꯔꯥꯡ ꯁꯤꯟꯊꯩ꯫ ꯊꯋꯥꯏ ꯃꯔꯨ ꯑꯁꯤꯅ ꯇꯥꯏꯕꯪꯗ ꯈꯣꯡꯗꯥꯔꯛꯄ ꯅꯨꯃꯤꯠꯇꯨꯗꯒꯤ ꯂꯃꯟ ꯑꯃꯗꯤ ꯑꯗꯨꯃꯛ ꯇꯣꯟꯗꯨꯅ ꯂꯩꯔꯕꯅꯤ꯫ ꯃꯩꯇꯥꯟꯅ ꯋꯥꯈꯩꯗ꯭ꯔꯤ ꯐꯥꯎꯕ ꯂꯃꯟꯁꯤꯕꯨ ꯑꯩꯈꯣꯏꯅ ꯁꯤꯡꯕ ꯉꯝꯗꯦ꯫ ꯁꯤꯕ ꯍꯥꯏꯕꯗꯨꯒꯤ ꯂꯃꯟ ꯇꯣꯜꯂꯤꯕ ꯑꯩꯈꯣꯏꯅ ꯀꯔꯤ ꯅꯠꯇꯕ ꯋꯥꯔꯤ ꯑꯃꯒꯤꯁꯨ ꯄꯨꯟꯁꯤꯕꯨ ꯃꯩꯁꯥ ꯂꯥꯡꯍꯜꯂꯤ꯫ ꯋꯥꯈꯜꯅ ꯂꯦꯡꯕ ꯋꯥꯔꯦꯡꯁꯤꯡ ꯑꯩꯈꯣꯏꯕꯨ ꯇꯠꯇꯅ ꯑꯣꯠꯂꯤ꯫ ꯀꯔꯤꯒꯨꯝꯕ ꯑꯐꯕ ꯈꯜꯂꯕꯗꯤ ꯍꯔꯥꯎꯅ ꯍꯤꯡꯕ ꯉꯝꯂꯕꯁꯨ, ꯐꯠꯇꯕ ꯋꯥꯔꯦꯡ ꯑꯃ ꯂꯦꯡꯂꯨꯔꯕꯗꯤ ꯑꯍꯤꯡ ꯇꯥꯏꯕꯪ ꯂꯩꯇꯥꯐꯝ ꯈꯪꯍꯟꯗ ꯆꯠꯂꯤꯕ ꯂꯝꯕꯤꯁꯦ ꯐꯠꯇ꯭ꯔꯦ ꯈꯪꯅ ꯈꯪꯅ ꯑꯩꯈꯣꯏꯒꯤ ꯈꯣꯡꯊꯥꯡ ꯂꯦꯞꯆꯕ ꯉꯝꯗꯦ꯫ ꯉꯁꯤꯁꯨ ꯌꯧꯁꯤꯜꯂꯛꯇꯨꯅ ꯂꯦꯞꯂꯔꯦ꯫ ꯏꯀꯦ ꯀꯦꯖꯕꯒꯤ ꯍꯧꯅꯁꯥ ꯅꯨꯄꯤ ꯃꯥꯟꯅ ꯀꯦꯔꯛꯏ꯫ ꯂꯩ ꯃꯆꯨꯒꯤ ꯀꯥ ꯍꯦꯟꯅ ꯌꯥꯛꯁꯤꯟꯕ ꯐꯨꯔꯤꯠ ꯑꯗꯨꯃꯒ ꯆꯥꯟꯅꯕ ꯐꯅꯦꯛ, ꯏꯄꯥ ꯄꯥꯕ ꯑꯃ ꯑꯉꯧꯕ ꯏꯟꯅꯐꯤ ꯑꯃ ꯂꯦꯡꯕꯥꯜꯗ ꯍꯥꯏꯊꯔꯒ ꯌꯥꯜꯂꯤ꯫ ꯐꯖꯕ ꯈꯨꯗꯤꯡꯃꯛ ꯃꯤꯠꯅ ꯌꯦꯡꯂꯨꯕꯗ ꯐꯖꯩ ꯈꯜꯂꯕꯁꯨ ꯊꯃꯣꯏꯒꯤ ꯃꯤꯠ ꯇꯣꯉꯥꯜꯂꯤ꯫ ꯃꯤꯠꯅ ꯐꯖꯔꯕꯁꯨ ꯊꯃꯣꯏꯅ ꯐꯖꯗ꯭ꯔꯕ ꯏꯌꯦꯡ ꯍꯦꯛ ꯌꯦꯡꯅꯤꯡꯗꯦ꯫ ꯈꯣꯏꯗꯥꯕ ꯍꯥꯏꯕꯗꯣ ꯋꯥꯠꯄꯒꯨꯝ꯫ ꯂꯥꯛꯂꯕꯅꯤꯅ ꯇꯔꯥꯝꯅ ꯑꯣꯛꯏ꯫ ꯑꯅꯤꯗꯨ ꯈꯝꯕ꯭ꯔꯥꯡꯅꯅ ꯇꯞꯅ ꯇꯞꯅ ꯂꯩꯀꯣꯜꯒꯤ ꯃꯆꯤ ꯑꯃꯗ ꯆꯠꯃꯤꯟꯅꯩ꯫ ꯅꯨꯄꯥꯗꯣ ꯋꯥ ꯂꯥꯟ ꯏꯉꯥꯡ ꯉꯥꯡꯗꯦ꯫ ꯃꯈꯨꯠ ꯑꯅꯤꯃꯛ ꯇꯨꯡꯗ ꯄꯨꯟꯗꯨꯅ ꯇꯞꯅ ꯇꯞꯅ ꯆꯠꯂꯤ꯫ ꯇꯣꯟ ꯃꯥꯏꯊꯣꯡꯗ ꯃꯣꯃꯣꯟ ꯅꯣꯛꯂꯒ ꯋꯥꯔꯤ ꯑꯃꯨꯛ ꯍꯧꯖꯤꯜꯂꯤ꯫ "ꯀꯗꯝꯕ ꯃꯁꯥ ꯅꯥꯏ ꯍꯥꯏꯕꯗꯣ ꯀꯔꯝ ꯇꯧꯔꯒꯦ ꯌꯥꯝꯕꯣ? ꯀꯔꯤ ꯑꯣꯏꯅ ꯉꯝꯗ꯭ꯔꯤꯅꯣ?" "ꯋꯥꯕꯒꯤꯅꯦ, ꯈꯔ ꯐꯔꯦ ꯍꯧꯖꯤꯛꯇꯤ꯫" "ꯑꯩꯅ ꯍꯔꯥꯎ ꯍꯔꯥꯎ ꯂꯣꯏꯅꯕ ꯌꯥꯔꯗꯤ ꯍꯦꯟꯅ ꯅꯨꯡꯉꯥꯏꯗꯧꯅꯤ꯫ ꯌꯥꯝꯕꯨꯡꯅ ꯂꯨꯅ ꯈꯟꯕ ꯄꯣꯠ ꯈꯨꯗꯤꯡꯃꯛ ꯑꯩꯉꯣꯟꯗꯁꯨ ꯃꯔꯨꯅꯤ, ꯑꯩꯒꯁꯨ ꯂꯨꯅ ꯂꯣꯏꯅꯕ ꯍꯧꯅꯩ꯫" ꯈꯨꯝꯗꯦ ꯅꯨꯄꯥꯗꯣ, ꯃꯀꯣꯛ ꯊꯃꯛ ꯅꯣꯝꯃꯤ꯫ ꯍꯟꯗꯛꯃꯨꯛꯇꯤ ꯇꯣꯟꯗꯣ ꯅꯣꯛꯃꯤ ꯅꯣꯛꯃꯤ ꯇꯧꯔꯝꯕ ꯃꯥꯏꯊꯣꯡꯗꯣ ꯁꯠ ꯇꯤꯡꯈꯤꯗꯨꯅ ꯆꯞ ꯂꯦꯞꯈꯤ꯫ ꯃꯥꯅ ꯆꯠꯄ ꯂꯦꯞꯈꯤꯕꯗꯨꯗ ꯈꯣꯡꯀꯥꯞ ꯈꯖꯤꯛꯇꯪ ꯍꯦꯟꯒꯠꯂꯨꯔꯕ ꯃꯩꯔꯥꯕꯁꯨ ꯂꯦꯞꯂꯒ ꯌꯦꯡꯂꯛꯏ꯫ ꯏꯁꯨꯛ ꯁꯨꯛꯊꯗꯨꯅ ꯂꯩꯔꯝꯂꯦ꯫ ꯅꯍꯥꯟ ꯔꯣꯕꯔꯠꯅ ꯃꯥꯕꯨ ꯉꯥꯡꯈꯤꯕꯒꯤ ꯃꯄꯨꯛꯅꯤꯡ ꯅꯨꯡꯁꯤꯔꯒ ꯂꯩꯕꯅꯤ꯫ ꯃꯥꯒꯤ ꯃꯇꯧꯗ ꯃꯩꯔꯥꯕ ꯇꯞꯅ ꯍꯪꯂꯛꯏ, "ꯀꯩꯗꯧꯔꯦ? ꯌꯥꯝꯕꯨꯡꯅ ꯑꯩꯕꯨ ꯅꯨꯡꯁꯤꯕ ꯁꯨꯡꯉꯝ ꯉꯝꯂꯔꯣꯏꯗ꯭ꯔꯥ?" "ꯑꯩ ꯍꯥꯟꯅ ꯍꯥꯏꯈ꯭ꯔꯦ, ꯑꯃꯨꯛꯁꯨ ꯍꯟꯅ ꯍꯥꯏꯔꯤꯁꯤꯅꯤ꯫ ꯑꯩꯒꯤ ꯆꯤꯜꯁꯤꯅ ꯅꯪꯕꯨ ꯅꯨꯡꯁꯤꯗꯦ ꯍꯥꯏꯈꯤꯕ ꯂꯩꯇꯦ꯫" ꯇꯣꯟ ꯃꯄꯤ ꯇꯥꯔꯛꯀꯦ ꯇꯧꯏ, ꯑꯗꯨꯕꯨ ꯇꯞꯅ ꯈꯥꯡꯂꯒ ꯍꯪꯉꯤ, "ꯑꯗꯨꯕꯨ ꯅꯨꯡꯁꯤ ꯍꯥꯏꯕꯗꯤ ꯉꯝꯒꯗ꯭ꯔꯥ? ꯍꯥꯏꯌꯨꯅꯦ꯫ ꯌꯥꯝꯕꯨꯡꯁꯨ ꯂꯨꯍꯣꯡꯒꯅꯤ, ꯂꯨꯍꯣꯡꯒꯅꯤꯗꯃꯛ ꯍꯥꯏꯕ꯫ ꯑꯩꯅ ꯂꯥꯛꯇꯨꯅ ꯌꯥꯝꯕꯨꯡꯕꯨ ꯎꯅꯕ, ꯂꯥꯏꯕꯛ ꯐꯔꯒꯅ ꯃꯌꯥꯝ ꯄꯨꯟꯕꯗ ꯊꯦꯡꯅꯕ꯫ ꯅꯣꯡꯃꯇ ꯌꯥꯝꯕꯨꯡꯅ ꯍꯥꯟꯅ ꯑꯩꯕꯨ ꯅꯤꯡꯁꯤꯡꯂꯛꯇꯨꯅ ꯏꯅꯥꯛꯇ ꯂꯥꯛꯄꯤꯈ꯭ꯔꯕ꯭ꯔꯥ? ꯑꯩꯕꯨ ꯎꯅꯤꯡꯂꯒ ꯍꯪꯕꯤꯔꯛꯄ ꯌꯥꯎꯈꯤꯕ꯭ꯔꯥ?" "ꯑꯩ ꯁꯪꯗꯕꯒꯤꯅꯦ, ꯅꯪꯁꯨ ꯑꯩꯒꯤ ꯏꯊꯧ ꯈꯪꯂꯤꯗꯨꯅꯤ꯫" ꯉꯁꯤꯁꯨ ꯏꯔꯥꯏ ꯂꯥꯏꯊꯣꯛꯅ ꯈꯨꯝꯗꯣꯔꯛꯂꯦ꯫ ꯇꯣꯟꯗꯨ ꯄꯦꯟꯗꯕꯅ ꯊꯟꯈꯤꯗꯨꯅ ꯈꯣꯟꯖꯦꯜ ꯇꯞꯂꯕꯁꯨ ꯋꯥꯔꯧꯅ ꯃꯈꯥ ꯇꯥꯏ, "ꯑꯩꯕꯨ ꯀꯔꯤ ꯋꯥꯠꯀꯦ? ꯌꯥꯝꯕꯨꯡꯒꯤꯅꯤ ꯍꯥꯏꯕꯗ ꯑꯩꯉꯣꯟꯗ ꯀꯔꯤ ꯑꯋꯥꯠꯄ ꯂꯩꯒꯦ? ꯆꯍꯤ ꯀꯌꯥꯒꯤ ꯃꯃꯥꯡꯗꯒꯤ ꯍꯥꯏꯅꯗꯨꯅ ꯂꯥꯛꯂꯕ ꯑꯩꯈꯣꯏ ꯑꯅꯤꯒꯤ ꯂꯨꯍꯣꯡꯕꯒꯤ ꯋꯥꯐꯝꯁꯦ ꯉꯁꯤ ꯐꯥꯎꯕ ꯊꯕꯛ ꯑꯣꯏꯅ ꯄꯥꯡꯊꯣꯛꯇ꯭ꯔꯕꯁꯨ ꯌꯥꯝꯕꯨꯡꯗꯤ ꯀꯔꯤꯁꯨ ꯈꯟꯕꯤꯗꯕ ꯃꯥꯜꯂꯦ꯫ ꯑꯩ ꯈꯛꯇꯅ ꯋꯥꯏ꯫ ꯑꯩ ꯈꯛꯇꯅ ꯅꯅꯥꯛꯇ ꯂꯩꯅꯤꯡꯕ꯫ ꯑꯩ ꯈꯛꯇꯅ ꯌꯥꯝꯕꯨꯡꯕꯨ ꯅꯨꯡꯁꯤꯕ꯫ ꯑꯩꯉꯣꯟꯗ ꯀꯔꯤ ꯋꯥꯠꯄꯒꯤꯅꯣ ꯌꯥꯝꯕꯨꯡꯅ ꯑꯩꯕꯨ ꯍꯟꯅ ꯌꯦꯡꯗ꯭ꯔꯤꯕꯁꯦ? ꯑꯩꯅ ꯀꯔꯤ ꯇꯧꯔꯒ ꯌꯥꯝꯕꯨꯡꯕꯨ ꯄꯦꯟꯒꯗꯕꯅꯣ?" ꯋꯥꯍꯩꯁꯤꯡꯗꯨ ꯍꯥꯏꯅ ꯍꯥꯏꯅ ꯇꯣꯟ ꯀꯞꯄꯛꯂꯦ꯫ ꯇꯧꯐꯝ ꯈꯪꯗꯦ, ꯍꯥꯏꯐꯝ ꯈꯪꯗꯦ꯫ ꯇꯣꯟ ꯈꯔ ꯆꯠꯊꯔꯒ ꯅꯥꯎꯕ ꯂꯦꯞꯂꯤꯕ ꯑꯗꯣꯝꯗ ꯑꯃꯨꯛ ꯌꯦꯡꯉꯤ꯫ ꯅꯥꯛ ꯌꯦꯠ ꯂꯩꯗꯨꯅ ꯂꯩꯔꯤꯕ ꯃꯤꯁꯤꯡꯗꯣ ꯃꯈꯣꯏꯗ ꯌꯦꯡꯂꯛꯄ꯭ꯔꯥ ꯌꯦꯡꯉꯤ꯫ ꯃꯥꯒꯤ ꯃꯥꯒꯤ ꯃꯊꯧ ꯇꯧꯔꯤꯕꯗꯣ ꯎꯔꯒ ꯃꯩꯔꯥꯕ ꯇꯞꯅ ꯆꯪꯁꯤꯜꯂꯛꯂꯒ ꯇꯣꯟꯒꯤ ꯃꯀꯣꯛꯇ ꯇꯞꯅ ꯇꯞꯅ ꯅꯥꯟꯊꯕꯤ꯫ ꯍꯥꯏꯐꯝ ꯈꯪꯗ꯭ꯔꯕꯁꯨ ꯒ꯭ꯌꯥꯟ ꯃꯥꯡꯕ ꯌꯥꯗꯦ ꯈꯟꯅ ꯍꯥꯏꯔꯛꯏ, "ꯀꯞꯀꯅꯨ꯫ ꯑꯩꯒꯤ ꯏꯃꯥꯅ ꯑꯩꯕꯨ ꯌꯣꯛꯂꯛꯄ ꯃꯇꯝꯗ ꯑꯁꯦꯡꯕ ꯅꯨꯄꯥ ꯑꯃꯒꯤ ꯒꯨꯟ ꯃꯥꯡꯍꯟꯒꯅꯨ ꯇꯥꯛꯂꯝꯃꯤ꯫ ꯑꯩꯅ ꯃꯔꯝ ꯑꯣꯏꯔꯒ ꯅꯪꯅ ꯀꯞꯄꯁꯦ ꯑꯩꯒꯤ ꯅꯨꯄꯥ ꯑꯣꯏꯕꯒꯤ ꯃꯒꯨꯟ ꯃꯃꯤ ꯁꯥꯝꯕꯒꯨꯝ ꯇꯧꯏ꯫ ꯀꯞꯀꯅꯨ, ꯑꯩ ꯃꯤ ꯊꯦꯝꯕꯁꯨ ꯀꯌꯥ ꯍꯩꯇꯦ꯫" "ꯑꯩꯕꯨ ꯉꯁꯤ ꯐꯥꯎꯕ ꯌꯥꯝꯕꯨꯡꯗꯒꯤ ꯅꯨꯡꯁꯤꯕꯗꯨ ꯅꯠꯇꯅ ꯀꯔꯤ ꯑꯍꯦꯟꯕ ꯅꯤꯖꯈꯤꯕꯒꯦ? ꯑꯩ ꯌꯥꯝꯕꯨꯡꯕꯨ ꯀꯌꯥꯝ ꯀꯨꯏꯅ ꯉꯥꯏꯈꯣ ꯍꯥꯏꯕꯅꯣ? ꯑꯩꯒꯤ ꯀꯔꯤ ꯑꯁꯣꯏꯕꯅ ꯌꯥꯝꯕꯨꯡꯅ ꯑꯩꯕꯨ ꯅꯨꯡꯁꯤꯕ ꯉꯝꯗꯕꯅꯣ?" ꯈꯣꯟꯖꯦꯜ ꯀꯟꯗꯦ, ꯁꯥꯎꯗꯨꯅꯁꯨ ꯉꯥꯡꯕ ꯅꯠꯇꯦ, ꯏꯇꯞ ꯇꯞꯅ ꯍꯥꯏꯖꯔꯛꯄꯅꯤ꯫ ꯇꯣꯟꯕꯨ ꯅꯨꯡꯁꯤꯕ ꯑꯃ ꯑꯣꯏꯅ ꯅꯨꯡꯁꯤꯕ ꯉꯝꯗ꯭ꯔꯕꯁꯨ, ꯀꯗꯥꯏꯗꯅꯣ ꯃꯁꯛ ꯎꯗꯕ ꯃꯤꯅꯨꯡꯁꯤꯒꯤ ꯏꯍꯨꯜ ꯑꯃꯗꯤ ꯃꯉꯣꯟꯗꯁꯨ ꯐꯥꯎꯔꯤ꯫ ꯀꯔꯤꯒꯤꯁꯨ ꯐꯥꯎꯔꯣꯏ? ꯃꯥꯒꯤꯗꯃꯛꯅꯤ ꯍꯥꯏꯅ ꯆꯍꯤ ꯀꯌꯥ ꯂꯩꯔꯛꯂꯕꯅꯤ꯫ ꯑꯃꯨꯛꯁꯨ ꯇꯞꯅ ꯊꯦꯝꯂꯛꯏ꯫ "ꯑꯩꯅ ꯅꯨꯡꯁꯤ ꯍꯥꯏꯗ꯭ꯔꯁꯨ ꯅꯨꯡꯁꯤꯗꯦ ꯍꯥꯏꯕꯁꯨ ꯅꯠꯇꯦ꯫ ꯅꯪ ꯀꯔꯤꯝꯇ ꯋꯥꯠꯇꯦ꯫ ꯅꯪꯉꯣꯟꯗ ꯑꯋꯥꯠꯄ ꯂꯩꯇꯦ꯫ ꯑꯩꯅ ꯅꯪꯕꯨ ꯎꯅꯕ ꯂꯥꯛꯄ ꯉꯝꯗ꯭ꯔꯕꯁꯨ, ꯅꯪꯅ ꯂꯥꯛꯄ ꯈꯨꯗꯤꯡ ꯑꯩ ꯅꯪꯒꯤꯗꯃꯛ ꯂꯦꯡꯗꯅ ꯂꯩꯔꯤꯗꯨꯅꯤ꯫" ꯇꯣꯟ ꯃꯉꯛꯇꯣ ꯅꯥꯛꯌꯦꯠ ꯇꯞꯅ ꯍꯥꯏ, "ꯅꯠꯇꯦ꯫" ꯋꯥꯍꯩ ꯃꯆꯥ ꯃꯆꯥꯁꯤꯡꯗꯨꯅ ꯌꯥꯝꯕꯨꯡꯅ ꯅꯨꯡꯗ ꯂꯣꯟꯅ ꯅꯨꯡꯁꯤ ꯍꯥꯏꯅꯤꯡꯕ ꯃꯥꯟꯕ ꯌꯥꯎꯔꯤꯕꯗꯣ ꯂꯥꯞꯅ ꯊꯝꯕꯤꯌꯨ꯫ ꯅꯨꯡꯁꯤꯕ ꯍꯥꯏꯕꯗꯨꯗꯤ ꯃꯥꯅ ꯑꯩꯕꯨ ꯎꯅꯕ ꯂꯥꯛꯄ ꯉꯥꯏꯕꯗꯨ ꯅꯠꯇꯦ꯫ ꯎꯅꯤꯡꯂꯕꯗꯤ ꯃꯥꯕꯨ ꯉꯥꯏꯕ ꯉꯝꯂꯣꯏ꯫ ꯏꯈꯣꯡꯅ ꯊꯣꯡꯗ ꯃꯅꯥꯛꯇ ꯆꯠꯅꯤꯡꯒꯅꯤ꯫ ꯏꯅꯥꯛꯇ ꯃꯤ ꯂꯤꯁꯤꯡ ꯑꯣꯝꯁꯤꯜꯂꯒ ꯂꯩꯔꯕꯁꯨ, ꯃꯤꯠꯌꯦꯡꯗꯨꯗꯤ ꯊꯃꯣꯏꯅ ꯅꯨꯡꯁꯤꯔꯤꯕ ꯀꯅꯥꯗꯨꯒꯤ ꯃꯥꯏꯀꯩꯗꯗ ꯌꯦꯡꯒꯅꯤ꯫ ꯃꯥꯕꯨ ꯎꯕꯗ ꯌꯥꯝꯕꯨꯡꯒꯤ ꯁꯪꯁꯥꯔ ꯀꯥꯎꯒꯅꯤ꯫ ꯃꯥꯒꯤꯗꯃꯛ ꯈꯣꯏꯁꯥꯎꯅꯒꯅꯤ, ꯋꯥꯒꯅꯤ꯫ ꯎꯔꯕꯁꯨ ꯂꯩꯇꯥꯍꯟꯗꯕ, ꯎꯗ꯭ꯔꯕꯁꯨ ꯈꯣꯏꯔꯥꯡꯕ꯫ ꯏꯍꯨꯜꯁꯤꯡꯁꯤꯒꯤ ꯃꯔꯛꯇ ꯑꯃꯈꯛꯇ ꯑꯣꯏꯔꯕꯁꯨ, ꯌꯥꯝꯕꯨꯡ, ꯑꯩꯒꯤ ꯏꯐꯝꯗ ꯐꯥꯎꯈꯤꯗꯕ꯭ꯔꯥ? ꯅꯨꯡꯁꯤꯕꯒꯤ ꯃꯇꯥꯡꯗ ꯃꯩ ꯃꯝꯂꯕ ꯅꯨꯄꯥꯗꯣ ꯑꯃꯨꯛꯁꯨ ꯍꯥꯏꯐꯝ ꯈꯪꯗꯦ꯫ ꯇꯣꯟꯗꯤ ꯁꯨꯠ ꯁꯨꯠ ꯑꯗꯨꯃꯛ ꯀꯞꯂꯤ꯫ ꯍꯥꯏꯐꯝꯗꯤ ꯈꯪꯂꯛꯇꯕꯅ ꯇꯞꯅ ꯆꯪꯁꯤꯜꯂꯒ ꯃꯈꯨꯠ ꯅꯥꯝꯃꯅ ꯇꯣꯟꯒꯤ ꯂꯦꯡꯖꯨꯝꯗ ꯊꯝꯃꯤ꯫ ꯃꯅꯥꯛꯇ ꯈꯖꯤꯛꯇꯪ ꯆꯤꯡꯁꯤꯜꯂꯤ꯫ ꯁꯣꯔꯗꯣ ꯑꯃꯨꯛꯇꯪ ꯇꯞꯅ ꯍꯣꯟꯊꯔꯒ ꯃꯤꯠꯌꯦꯡꯗꯣ ꯅꯥꯀꯜ ꯑꯃꯗ ꯌꯦꯡꯂꯛꯄꯅꯤ꯫ ꯃꯩꯔꯥꯕ ꯃꯃꯤꯠ ꯈꯪꯁꯤꯡ ꯁꯤꯡꯉꯤ꯫ ꯎꯔꯛꯄꯅꯤ ꯃꯌꯦꯛ ꯁꯦꯡꯅ꯫ ꯃꯈꯨꯠꯇ ꯈꯣꯛꯇ꯭ꯔꯤꯕ ꯁꯦꯝ ꯀꯣꯝꯂꯥ ꯍꯥꯞꯄ ꯄ꯭ꯂꯦꯠ ꯑꯃ ꯄꯥꯏꯔꯒ ꯆꯥꯅꯕ ꯁꯤꯟ ꯂꯥꯡꯂꯤꯕ ꯃꯌꯥꯝ ꯑꯗꯣꯝꯗ ꯆꯪꯁꯤꯟꯈꯤꯕꯗꯣ꯫ ꯍꯥꯊꯨ ꯍꯥꯊꯨ ꯆꯠꯇꯦ, ꯆꯠꯄ ꯉꯝꯗꯦ꯫ ꯃꯈꯣꯡ ꯏꯁꯦꯛ ꯁꯦꯛꯅ ꯆꯠꯂꯤꯕꯗꯣ ꯌꯥꯝꯅ ꯃꯨꯟꯅ ꯌꯦꯡꯂꯤ꯫ ꯃꯩꯔꯥꯕꯒꯤ ꯃꯤꯠꯌꯦꯡꯗꯨꯗ ꯄꯤꯁꯨꯝꯗꯨ ꯁꯨꯛꯇꯛ ꯇꯧꯈꯤꯕꯗꯨꯗ ꯅꯥꯎꯕ ꯇꯥ ꯇꯥ ꯆꯪꯁꯤꯜꯂꯛꯂꯒ ꯍꯥꯏꯔꯛꯏ꯫ ꯃꯩꯔꯥꯕꯁꯨ ꯇꯣꯟꯕꯨ ꯀꯣꯜꯂꯝꯕꯗꯒꯤ ꯂꯥꯞꯊꯣꯔꯛꯂꯦ꯫ "ꯌꯥꯝꯕꯨꯡ, ꯁꯦꯝ ꯁꯥꯕ ꯂꯣꯏꯔ ꯃꯥꯜꯂꯦ, ꯑꯁꯣꯝꯗ ꯂꯦꯡꯁꯤꯟꯕꯤꯔꯣ꯫" ꯏꯕꯦꯝꯃ ꯁꯅꯥꯁꯦ ꯏꯇꯩ ꯏꯕꯦꯝꯃꯅ ꯀꯀꯥ ꯆꯥꯎꯕ ꯂꯩꯇ꯭ꯔꯁꯨ ꯊꯕꯛ ꯌꯥꯎꯍꯟꯒꯅꯨ, ꯄꯣꯊꯥꯍꯜꯂꯨ ꯍꯥꯏꯕꯅꯤ꯫ ꯑꯗꯨꯗ ꯅꯥꯎꯕꯒꯤ ꯃꯊ꯭ꯋꯥꯏꯗ ꯆꯤꯡꯂꯒ ꯂꯣꯏꯁꯤꯟꯈ꯭ꯔꯦ꯫ ꯇꯣꯟ ꯃꯄꯤ ꯇꯩꯊꯣꯛꯂꯒ ꯄꯠ ꯊꯜꯂꯤ꯫ ꯑꯩꯅ ꯂꯥꯛꯑꯣ ꯍꯥꯏꯕꯒꯤꯅꯤ꯫ ꯑꯩꯅ ꯊꯑꯣꯏꯅ ꯀꯧꯕꯅꯦ꯫